1985, ꯑꯥꯒ꯭ꯔꯥꯗꯒꯤ ꯀꯤꯂꯣꯃꯤꯇꯔ 17 ꯆꯠꯂꯒ ꯂꯩꯕ ꯕꯥꯔ ꯀꯧꯕ ꯈꯨꯡꯒꯪ ꯑꯃꯗ ꯇꯣꯔꯟ ꯁꯤꯡ, ꯃꯌꯥꯝꯅ ꯅꯨꯡꯁꯤꯅ ꯇꯤꯇꯨ ꯍꯥꯏꯅ ꯀꯧꯕ ꯑꯉꯥꯡ ꯑꯃ ꯂꯩꯔꯝꯃꯤ꯫ ꯃꯍꯥꯛꯅ ꯆꯍꯤ 2 ꯁꯨꯔꯛꯄ ꯃꯇꯝꯗ ꯑꯉꯥꯡ ꯑꯇꯣꯞꯄꯒ ꯌꯦꯡꯅꯕꯗ ꯃꯔꯣꯟ ꯃꯔꯤ ꯁꯨꯅ ꯍꯩꯅ ꯁꯤꯡꯅ ꯊꯣꯛꯄ ꯑꯉꯥꯡ ꯍꯥꯏꯕꯗꯨ ꯑꯣꯏꯔꯝꯃꯤ꯫ ꯑꯉꯥꯡ ꯑꯃꯅ ꯉꯟꯅ ꯃꯔꯣꯟ ꯊꯣꯛꯂꯛꯄ ꯍꯥꯏꯕꯁꯤ ꯏꯃꯨꯡ ꯃꯅꯨꯡ, ꯃꯃꯥ ꯃꯄꯥ, ꯌꯨꯝꯂꯣꯟ ꯀꯩꯔꯣꯟꯅꯕ ꯃꯌꯥꯝꯒꯤꯗꯤ ꯌꯥꯝꯅ ꯍꯔꯥꯎꯕ, ꯅꯨꯡꯁꯤꯕ ꯃꯤꯀꯨꯞ ꯑꯗꯨꯅꯤ꯫ ꯑꯗꯨꯕꯨ ꯇꯣꯔꯟ ꯁꯤꯡꯒꯤ ꯃꯇꯥꯡꯗꯗꯤ ꯃꯃꯥ ꯃꯄꯥꯗ ꯌꯥꯝꯅ ꯑꯀꯤ ꯇꯨꯖꯨꯡꯕ ꯊꯕꯛ ꯑꯃ ꯑꯣꯏꯔꯝꯃꯤ꯫ ꯇꯤꯇꯨꯅ ꯇꯣꯏꯅ ꯍꯥꯏꯔꯛꯑꯝꯃꯤ ꯑꯗꯨꯗꯤ, "ꯑꯩ ꯁꯤꯗ ꯅꯣꯡꯃꯒꯤ ꯆꯔꯥꯗꯤ ꯆꯥꯔꯤ, ꯑꯗꯨꯕꯨ ꯑꯩ ꯍꯔꯥꯎꯅ ꯅꯨꯡꯉꯥꯏꯅ ꯂꯩꯕꯗꯤ ꯅꯠꯇꯦ꯫ ꯑꯩꯒꯤ ꯄꯥꯕꯨꯡꯗ ꯍꯥꯏꯕꯤꯌꯨ, ꯑꯩꯒꯤ ꯏꯇꯨ ꯏꯆꯥ ꯌꯥꯝ ꯅꯤꯡꯁꯤꯡꯉꯤ, ꯃꯣꯏꯕꯨ ꯁꯦꯟꯅꯕꯤꯗꯨꯅ ꯅꯨꯡꯁꯤꯅ ꯂꯨꯅ ꯆꯥꯟꯅ ꯇꯧꯔꯒ ꯂꯩꯕꯤꯌꯨ" ꯍꯥꯏꯔꯝꯃꯤ꯫ ꯇꯤꯇꯨꯒꯤ ꯃꯃꯥꯅ ꯁꯤꯒꯤ ꯋꯥꯍꯩꯁꯦ ꯇꯥꯕꯗ ꯇꯤꯇꯨꯗ ꯍꯪꯉꯝꯃꯤ, "ꯀꯅꯥꯗꯅꯣ ꯅꯪꯅ ꯍꯥꯏꯔꯤꯗꯣ? ꯀꯅꯥꯒꯤ ꯃꯔꯝꯗꯅꯣ ꯅꯪꯅ ꯉꯥꯡꯉꯤꯗꯣ?" ꯇꯤꯇꯨꯅ ꯑꯗꯨꯝ ꯍꯟꯖꯟ ꯍꯟꯖꯟꯅ ꯍꯥꯏ ꯑꯗꯨꯗꯤ, "ꯅꯣꯏꯗꯤ ꯑꯩꯒꯤ ꯑꯁꯦꯡꯕ ꯏꯃꯥ ꯏꯄꯥ ꯅꯠꯇꯦ, ꯑꯩꯒꯤ ꯑꯁꯦꯡꯕ ꯏꯃꯥ ꯏꯄꯥꯗꯤ ꯑꯥꯒ꯭ꯔꯥꯗ ꯂꯩ꯫" ꯃꯃꯥꯅ ꯄꯥꯈꯠꯇꯨꯅ, "ꯀꯔꯤꯅꯣ ꯅꯪꯅ ꯉꯥꯡꯉꯤꯗꯨꯕꯨ? ꯑꯩꯈꯣꯏ ꯅꯠꯇ꯭ꯔꯗꯤ ꯅꯪꯒꯤ ꯅꯃꯥ ꯅꯄꯥ ꯀꯅꯥ ꯑꯣꯏꯗꯣꯏꯅꯣ?" ꯍꯥꯏꯕꯗ, "ꯅꯣꯏꯗꯤ ꯑꯩꯒꯤ ꯑꯁꯦꯡꯕ ꯏꯃꯥ ꯏꯄꯥ ꯅꯠꯇꯦ, ꯑꯩ ꯁꯤꯗ ꯀꯔꯝꯅ ꯂꯥꯛꯏꯅꯣ, ꯀꯩꯗꯧꯕꯒꯤ ꯂꯩꯔꯤꯅꯣ ꯈꯟꯕꯗ ꯑꯩ ꯌꯥꯝꯅ ꯀꯞꯅꯤꯡꯉꯤ" ꯍꯥꯏꯅ ꯍꯟꯖꯟ ꯍꯟꯖꯟꯅ ꯀꯞꯄꯝꯃꯤ꯫ ꯑꯍꯥꯟꯕꯗꯗꯤ ꯃꯌꯥꯝꯅ ꯑꯉꯥꯡ ꯑꯃ ꯑꯣꯏꯕꯒꯤ ꯄꯪꯍꯥꯏꯗ ꯍꯥꯏꯖꯔꯤꯕ ꯃꯥꯟꯗꯅ ꯀꯌꯥ ꯊꯣꯏꯗꯣꯛꯅ ꯈꯟꯖꯤꯜꯂꯨꯗꯦ꯫ ꯑꯗꯨꯕꯨ ꯇꯤꯇꯨꯒꯤ ꯃꯑꯣꯡ ꯃꯇꯧꯗꯗꯤ ꯑꯍꯣꯡꯕ ꯂꯩꯇꯅ ꯅꯣꯡꯃ ꯅꯣꯡꯃꯒꯤ ꯁꯨꯝ ꯁꯨꯝ ꯍꯦꯟꯖꯜꯂꯛꯏ꯫ 1988, ꯇꯤꯇꯨꯅ ꯆꯍꯤ 5 ꯍꯥꯏꯔꯛꯄ ꯃꯇꯝ, ꯅꯣꯡꯃ ꯅꯣꯡꯃꯒꯤ ꯃꯥꯒꯤ ꯃꯑꯣꯡ ꯃꯇꯧ ꯍꯦꯟꯅ ꯆꯤꯡꯅꯅꯤꯡꯉꯥꯏ ꯑꯣꯏꯕ ꯃꯑꯣꯡꯗ ꯋꯥꯉꯥꯡ ꯁꯉꯥꯡ ꯉꯥꯡꯉꯛꯄ ꯁꯛꯂꯛꯄ ꯍꯧꯔꯛꯈꯤ꯫ ꯑꯗꯨꯒ ꯃꯥꯅ ꯃꯃꯥꯗ ꯅꯣꯡꯃ ꯍꯥꯏꯔꯛꯈꯤ, "ꯑꯩꯒꯤ ꯃꯤꯡ ꯁꯨꯔꯦꯁ ꯀꯨꯃꯥꯔ ꯀꯧꯏ, ꯑꯗꯨꯒ ꯑꯩꯒꯤ ꯅꯨꯄꯤꯒꯤ ꯃꯃꯤꯡꯅ ꯎꯃꯥ ꯀꯧꯏ꯫ ꯑꯩꯒꯤ ꯏꯆꯥ ꯑꯅꯤ ꯂꯩ, ꯔꯣꯃꯨ ꯀꯧꯕ ꯑꯃꯒ ꯁꯣꯃꯨ ꯀꯧꯕ ꯑꯃꯒ꯫" ꯇꯤꯇꯨꯅ ꯇꯠꯇꯅ ꯍꯥꯏꯔꯛꯑꯝꯃꯤ, ꯑꯥꯒ꯭ꯔꯥꯒꯤ ꯁꯗꯔ ꯕꯖꯥꯔꯗ ꯃꯥꯒꯤ ꯔꯦꯗꯤꯑꯣꯒꯤ ꯗꯨꯀꯥꯟ ꯑꯃ ꯂꯩ꯫ ꯇꯤꯇꯨꯅ ꯃꯥꯒꯤ ꯃꯃꯥꯡ ꯃꯄꯣꯛꯇ ꯃꯥꯅ ꯀꯔꯝꯅ ꯗꯨꯀꯥꯟꯗꯒꯤ ꯊꯕꯛ ꯍꯜꯂꯛꯄ ꯃꯇꯝꯗ ꯒꯥꯔꯤ ꯊꯧꯔꯒ ꯂꯥꯛꯏꯀꯥꯟꯗ ꯅꯨꯄꯥ ꯑꯅꯤ ꯑꯃꯅ ꯂꯝꯕꯤꯗ ꯊꯠꯇꯨꯅ ꯃꯥꯕꯨ ꯅꯣꯡꯃꯩꯅ ꯀꯥꯞꯄꯛꯄꯗꯒꯤ ꯑꯣꯟ ꯗ ꯁ꯭ꯄꯣꯠ ꯁꯤꯈꯤ ꯍꯥꯏꯕꯒꯤ ꯃꯔꯝꯗꯁꯨ ꯐꯖꯅ ꯍꯥꯏꯔꯛꯑꯝꯃꯤ꯫ ꯃꯥꯅ ꯅꯣꯡꯃꯩꯅ ꯄꯥꯜꯂꯕ ꯃꯇꯨꯡꯗ ꯃꯥꯕꯨ ꯀꯃꯥꯏꯅ ꯁꯪꯁꯀꯥꯔ ꯇꯧꯈꯤ, ꯁꯪꯁꯀꯥꯔ ꯇꯧꯕ ꯂꯣꯏꯗ꯭ꯔꯤꯉꯩꯗ ꯏꯁꯤꯡ ꯍꯩꯖꯤꯟꯗꯨꯅ ꯃꯥꯕꯨ ꯌꯃꯨꯅꯥ ꯇꯨꯔꯦꯟꯗ ꯂꯪꯊꯕꯤꯔꯛꯈꯤ ꯍꯥꯏꯔꯝꯃꯤ꯫ ꯑꯗꯨꯕꯨ ꯃꯃꯥ ꯃꯄꯥꯗꯨꯅꯗꯤ ꯇꯤꯇꯨꯒꯤ ꯑꯁꯤꯒꯨꯝꯕ ꯋꯥꯔꯤ ꯃꯌꯥꯝ ꯑꯁꯦ ꯆꯍꯤ 3 ꯆꯨꯞꯅ ꯍꯟꯖꯟ ꯍꯟꯖꯟꯅ ꯇꯥꯔꯒ ꯂꯥꯛꯄꯗꯨꯗ ꯃꯃꯥ ꯃꯄꯥꯗꯤ ꯑꯋꯥꯕ ꯑꯃ ꯑꯣꯏꯔꯝꯃꯤ꯫ ꯃꯥꯒꯤ ꯃꯑꯣꯡ ꯃꯇꯧ ꯑꯁꯤꯗ ꯑꯍꯣꯡꯕ ꯂꯩꯇꯦ꯫ ꯑꯗꯨꯒ ꯈꯨꯡꯒꯪ ꯑꯗꯨꯗꯁꯨ ꯇꯤꯇꯨꯒꯤ ꯃꯔꯝꯗ ꯋꯥ ꯋꯥ ꯂꯥꯎꯕ ꯍꯥꯏꯕꯗꯨ ꯑꯣꯏꯔꯝꯃꯤ꯫ ꯀꯔꯤꯒꯨꯝꯕ ꯑꯗꯣꯝ ꯑꯗꯣꯝꯒꯤ ꯌꯨꯝꯗꯁꯨ ꯁꯨꯃꯥꯏꯅ ꯇꯧꯔꯛꯑꯕꯗꯤ ꯀꯃꯥꯏꯅ ꯇꯧꯒꯅꯤ? ꯑꯗꯨꯕꯨ ꯑꯩꯈꯣꯏꯒꯤ ꯁꯃꯥꯖ ꯑꯁꯤꯗꯗꯤ ꯈꯤꯇꯪ ꯑꯉꯥꯡ ꯑꯃꯅ ꯀꯩꯅꯣꯝ ꯍꯥꯏꯕ ꯃꯇꯝꯗ ꯂꯥꯏ ꯇꯤꯟ ꯆꯪꯉꯦ ꯍꯥꯏꯕꯁꯤ ꯅꯠꯇꯅ ꯀꯔꯤꯁꯨ ꯂꯩꯇꯦ꯫ ꯑꯗꯨꯅ ꯁꯤꯗꯁꯨ ꯇꯤꯇꯨꯒꯤ ꯃꯇꯥꯡꯁꯤꯗꯁꯨ ꯃꯣꯏꯒꯤ ꯈꯨꯡꯒꯪꯒꯤ ꯀꯩꯔꯣꯜ ꯂꯩꯀꯥꯏꯒꯤ ꯃꯤꯁꯤꯡꯅ ꯍꯥꯏꯔꯝꯃꯤ, "ꯑꯉꯥꯡ ꯑꯁꯤ ꯂꯥꯏ ꯆꯪꯉꯦ, ꯂꯥꯏ ꯈꯨꯔꯨꯝ ꯊꯣꯛꯄꯤꯌꯨ" ꯍꯥꯏꯅ꯫ ꯑꯗꯨꯒ ꯇꯤꯇꯨꯗꯨ ꯆꯍꯤ 5 ꯈꯛꯇ ꯁꯨꯗ ꯉꯥꯏꯔꯒꯁꯨ ꯃꯥꯒꯤ ꯃꯑꯣꯡ ꯃꯇꯧ, ꯋꯥꯉꯥꯡ ꯁꯉꯥꯡ, ꯐꯤꯖꯦꯠ ꯆꯥꯛꯆꯥ ꯃꯌꯥꯝꯒ ꯃꯥꯟꯅꯗꯕ ꯍꯧꯔꯛꯈꯤ꯫ ꯇꯤꯇꯨꯅ ꯃꯃꯥꯗ ꯇꯠꯇꯅ ꯀꯔꯦꯝꯅꯔꯝꯃꯤ꯫ ꯑꯗꯨꯗꯤ, "ꯅꯪꯒꯤ ꯂꯥꯏꯔꯕ ꯏꯃꯨꯡꯁꯤꯗ ꯑꯩꯕꯨ ꯀꯔꯤꯒꯤꯗꯃꯛꯇ ꯊꯝꯖꯤꯜꯂꯤꯕꯅꯣ? ꯑꯩꯒꯤ ꯅꯨꯄꯤꯅꯐꯥꯎꯗ ꯅꯉꯣꯟꯗꯒꯤ ꯍꯦꯟꯅ ꯐꯖꯕ ꯐꯤꯖꯦꯠ ꯆꯥꯛꯆꯥ ꯁꯦꯠꯂꯤ, ꯅꯪꯒꯤ ꯑꯗꯨꯒꯨꯝꯕ ꯁꯦꯒꯥꯏ ꯇꯨꯒꯥꯏ ꯁꯦꯠꯇꯦ" ꯍꯥꯏꯗꯨꯅ ꯃꯃꯥꯗ ꯍꯟꯖꯟ ꯍꯟꯖꯟꯅ ꯀꯔꯦꯝꯅꯔꯝꯃꯤ꯫ ꯀꯔꯦꯝꯅꯕ ꯂꯣꯏꯔꯛꯄꯗ ꯇꯤꯇꯨꯅ, "ꯑꯩ ꯅꯈꯣꯏꯒꯤ ꯑꯃꯣꯠꯄ ꯑꯊꯤꯕ ꯌꯨꯝꯁꯤꯗ ꯑꯩ ꯂꯩꯕ ꯉꯝꯃꯣꯏ꯫ ꯑꯩ ꯑꯩꯒꯤ ꯆꯥꯎꯔꯕ ꯌꯨꯝ ꯕꯪꯒ꯭ꯂꯣꯗꯨꯗ ꯆꯠꯂꯒꯦ" ꯍꯥꯏꯗꯨꯅ ꯏꯈꯪ ꯈꯪꯍꯧꯗꯅ ꯑꯍꯜ ꯂꯃꯟ ꯑꯃꯒ ꯆꯞ ꯃꯥꯟꯅꯅ ꯁꯨꯏꯠꯀꯦꯁ ꯑꯗꯨꯗ ꯃꯍꯥꯛꯀꯤ ꯐꯤꯔꯣꯜ ꯂꯩꯖꯕ ꯈꯔ ꯄꯦꯛ ꯇꯧꯁꯤꯟꯗꯨꯅ ꯂꯣꯏꯁꯤꯜꯂꯝꯃꯤ꯫ ꯑꯗꯨꯕꯨ ꯃꯥꯅ ꯆꯠꯂꯒꯦꯅ ꯊꯣꯛꯂꯛꯄꯗ ꯑꯣꯇꯣ ꯔꯤꯛꯁꯣ ꯇꯣꯡꯗꯨꯅ ꯆꯠꯄ꯭ꯔꯥ ꯍꯥꯏꯕꯗꯤ ꯆꯠꯇꯦ꯫ ꯃꯍꯥꯛꯅ ꯍꯥꯏꯔꯝꯃꯤ, "ꯑꯩꯗꯤ ꯑꯁꯤꯒꯨꯝꯕ ꯒꯥꯔꯤ ꯑꯁꯤ ꯇꯣꯡꯉꯒ ꯆꯠꯀꯗꯕ ꯅꯠꯇꯦ꯫ ꯑꯩꯒꯤ ꯏꯁꯥꯒꯤ ꯒꯥꯔꯤ ꯑꯆꯧꯕꯗ ꯅꯠꯇ꯭ꯔꯒꯗꯤ ꯆꯠꯄ ꯍꯩꯅꯗꯦ" ꯍꯥꯏꯗꯨꯅ ꯍꯟꯖꯟ ꯍꯟꯖꯟ ꯍꯥꯏꯔꯛꯑꯝꯃꯤ꯫ ꯇꯤꯇꯨ ꯃꯆꯤꯟ ꯃꯅꯥꯎ ꯇꯔꯨꯛ ꯁꯨꯕꯒꯤ ꯏꯇꯣꯟ ꯇꯣꯟꯕ ꯑꯣꯏꯔꯝꯃꯤ꯫ ꯑꯗꯨꯅ ꯃꯍꯥꯛꯀꯤ ꯃꯑꯣꯡ ꯃꯇꯧꯁꯤ ꯎꯕꯗ ꯏꯃꯨꯡ ꯃꯅꯨꯡꯒꯤ ꯑꯍꯜ ꯂꯃꯟ ꯑꯝꯇ ꯍꯔꯥꯎꯕ ꯑꯣꯏꯔꯝꯗꯦ꯫ ꯇꯤꯇꯨꯒꯤ ꯃꯄꯥꯅ ꯃꯥꯒꯤ ꯃꯆꯥꯅꯨꯄꯥ ꯏꯇꯣꯟ ꯇꯣꯟꯕꯒꯤ ꯃꯑꯣꯡ ꯃꯇꯧꯁꯤ ꯎꯕꯗ ꯌꯥꯝꯅ ꯅꯨꯡꯉꯥꯏꯇꯕ ꯑꯃ ꯄꯣꯛꯑꯝꯃꯤ꯫ ꯑꯗꯨꯅ ꯇꯤꯇꯨꯒꯤ ꯃꯄꯥꯅ ꯃꯍꯥꯛꯀꯤ ꯃꯆꯥꯅꯨꯄꯥ ꯑꯍꯟ ꯑꯁꯣꯛꯄꯨ ꯑꯒ꯭ꯔꯥꯗ ꯆꯠꯇꯨꯅ ꯑꯁꯦꯡꯕ ꯑꯆꯨꯝꯕ ꯑꯃ ꯀꯔꯤꯅꯣ ꯊꯤꯗꯣꯛꯎꯔꯣꯅ ꯊꯥꯒꯦꯅ ꯈꯜꯂꯝꯃꯤ꯫ ꯂꯩꯀꯥꯏ ꯑꯁꯤꯗ ꯃꯌꯥꯝꯅꯁꯨ ꯈꯟꯅꯩ, ꯃꯣꯏꯒꯤꯁꯤ ꯃꯆꯥꯅꯨꯄꯥ ꯑꯇꯣꯝꯕꯁꯤꯗ ꯏꯟꯁꯤꯜꯂꯤꯕ꯭ꯔꯥ, ꯅꯠꯇ꯭ꯔꯒ ꯑꯉꯥꯡꯁꯤꯒꯤ ꯋꯥꯈꯜꯗꯒꯤ ꯊꯣꯛꯂꯛꯑꯒ ꯄꯪꯍꯥꯏꯗ ꯍꯥꯏꯔꯤꯕ꯭ꯔꯥ? ꯑꯁꯣꯛꯁꯨ ꯃꯅꯥꯎꯅꯨꯄꯥ ꯑꯗꯨꯒ ꯃꯃꯥ ꯃꯄꯥꯅ ꯋꯥꯖꯕ ꯅꯨꯡꯉꯥꯏꯇꯕꯁꯤ ꯎꯕ ꯉꯝꯗꯗꯨꯅ ꯑꯁꯣꯛꯅ ꯃꯍꯥꯛꯀꯤ ꯃꯃꯥꯟꯅꯕ ꯑꯃ ꯀꯧꯔꯒ ꯑꯒ꯭ꯔꯥ ꯇꯝꯅ ꯆꯠꯂꯝꯃꯤ꯫ ꯃꯍꯥꯛꯀꯤ ꯃꯅꯥꯎꯅꯨꯄꯥ ꯇꯤꯇꯨꯅ ꯍꯥꯏꯕꯒꯤ ꯃꯇꯨꯡ ꯏꯟꯅ ꯑꯒ꯭ꯔꯥꯒꯤ ꯁꯗꯔ ꯕꯖꯥꯔꯗ ꯃꯥꯒꯤ ꯁꯨꯔꯦꯁ ꯔꯦꯗꯤꯑꯣ ꯍꯥꯏꯅ ꯀꯧꯕ ꯗꯨꯀꯥꯟ ꯑꯃ ꯂꯩꯕꯅꯤ ꯍꯥꯏꯅ ꯇꯥꯛꯂꯛꯑꯝꯃꯤ꯫ ꯑꯗꯨꯒꯤ ꯃꯇꯨꯡ ꯏꯟꯅ ꯑꯁꯣꯛꯁꯨ ꯃꯍꯥꯛꯀꯤ ꯃꯃꯥꯟꯅꯕꯗꯨꯒ ꯂꯣꯏꯅꯅ ꯑꯒ꯭ꯔꯥꯒꯤ ꯁꯗꯔ ꯕꯖꯥꯔꯗ ꯆꯠꯇꯨꯅ ꯁꯨꯔꯦꯁ ꯔꯦꯗꯤꯑꯣ ꯀꯧꯕ ꯗꯨꯀꯥꯟ ꯑꯗꯨ ꯀꯣꯏꯊꯤ ꯊꯤꯔꯝꯃꯤ꯫ ꯑꯗꯨꯕꯨ ꯐꯪꯕ ꯀꯧꯕ ꯂꯩꯈꯤꯗꯦ꯫ ꯐꯪꯕ ꯀꯧꯕ ꯂꯩꯇꯕꯗꯒꯤ ꯑꯁꯣꯛꯁꯨ ꯃꯃꯥꯟꯅꯕꯗꯨꯒ ꯋꯥꯕꯅ ꯍꯦꯟꯃꯜꯂꯛꯄꯗꯒꯤ ꯉꯥꯏꯍꯥꯛꯇꯪ ꯄꯣꯊꯥꯈꯤꯁꯤ ꯍꯥꯏꯗꯨꯅ ꯖꯒꯥ ꯑꯃꯗ ꯉꯥꯏꯍꯥꯛꯇꯪ ꯐꯝꯊꯔꯛꯄꯗ ꯉꯥꯏꯔꯤ꯫ ꯑꯗꯨꯕꯨ ꯏꯈꯪ ꯈꯪꯍꯧꯗꯅ ꯑꯁꯣꯛꯅ ꯑꯣꯟꯈꯠꯂꯛꯄꯗ ꯁꯨꯔꯦꯁ ꯔꯦꯗꯤꯑꯣꯁ ꯍꯥꯏꯅ ꯆꯥꯎꯅ ꯕꯣꯔꯗ ꯑꯃ ꯊꯦꯠꯇꯨꯅ ꯗꯨꯀꯥꯟ ꯑꯃ ꯂꯩꯔꯝꯃꯤ꯫ ꯑꯗꯨꯒꯤ ꯃꯤꯀꯨꯞꯇꯨꯗ ꯈꯜꯂꯛꯑꯝꯃꯤ, ꯇꯤꯇꯨꯅ ꯅꯍꯥꯟꯈꯣꯏ ꯍꯥꯏꯔꯤꯕ ꯋꯥꯔꯤ ꯃꯌꯥꯝ ꯑꯗꯨꯕꯨ ꯑꯁꯦꯡꯕ ꯑꯆꯨꯝꯕ ꯑꯣꯏꯕ ꯖꯥꯠꯂꯥ? ꯃꯍꯥꯛꯀꯤ ꯃꯅꯥꯎꯅꯨꯄꯥ ꯇꯤꯇꯨ ꯑꯁꯤꯕꯨ ꯁꯨꯔꯦꯁꯀꯤ ꯃꯄꯣꯛ ꯑꯃ ꯑꯣꯏꯕ ꯖꯥꯠꯂꯥ ꯍꯥꯏꯅ ꯈꯜꯂꯛꯑꯝꯃꯤ꯫ ꯅꯠꯇ꯭ꯔꯒ ꯑꯁꯤꯕꯨ ꯃꯌꯥꯝ ꯆꯪꯗꯨꯅ ꯇꯧꯁꯟꯅꯔꯒ ꯄ꯭ꯂꯥꯟ ꯇꯧꯔꯤꯕ ꯋꯥꯔꯤꯔꯥ ꯍꯥꯏꯕꯁꯨ ꯑꯃꯨꯛ ꯃꯉꯣꯟꯗ ꯂꯥꯛꯇꯕ ꯅꯠꯇꯦ꯫ 1993, ꯑꯥꯒ꯭ꯔꯥ꯫ ꯁꯨꯔꯦꯁ ꯌꯥꯝꯅ ꯆꯥꯎꯕ ꯕꯤꯖꯤꯅꯦꯁꯃꯦꯟ ꯑꯃ ꯑꯣꯏꯔꯝꯃꯤ꯫ ꯃꯍꯥꯛꯀꯤ ꯁꯨꯔꯦꯁ ꯔꯦꯗꯤꯑꯣꯁ ꯍꯥꯏꯅ ꯆꯥꯎꯔꯕ ꯏꯂꯦꯛꯇ꯭ꯔꯣꯅꯤꯛꯁꯀꯤ ꯗꯨꯀꯥꯟ ꯑꯃꯁꯨ ꯂꯩꯔꯝꯃꯤ꯫ ꯑꯒ꯭ꯔꯥꯗ ꯁꯨꯔꯦꯁꯀꯤ ꯕꯪꯒ꯭ꯂꯣ ꯑꯆꯧꯕ ꯑꯃꯁꯨ ꯂꯩꯔꯝꯃꯤ꯫ ꯃꯗꯨꯗ ꯃꯍꯥꯛꯀꯤ ꯃꯃꯥ ꯃꯄꯥ, ꯅꯨꯄꯤ ꯑꯉꯥꯡ, ꯃꯅꯥꯎꯅꯨꯄꯥꯁꯤꯡꯒ ꯂꯩꯃꯤꯟꯅꯔꯝꯃꯤ꯫ 28 ꯑꯥꯒꯁ 1983, ꯇꯤꯇꯨ ꯄꯣꯛꯀꯗꯧꯕ ꯊꯥ 4 ꯃꯃꯥꯡꯒꯤ ꯋꯥꯔꯤꯅꯤ꯫ ꯑꯗꯨꯗꯤ ꯅꯣꯡꯃ ꯁꯨꯔꯦꯁꯅ ꯃꯍꯥꯛꯀꯤ ꯐꯤꯌꯦꯠ ꯒꯥꯔꯤ ꯑꯉꯧꯕꯗꯨ ꯊꯧꯗꯨꯅ ꯅꯨꯡꯊꯤꯜ ꯑꯃ ꯍꯜꯂꯛꯑꯝꯃꯤ꯫ ꯃꯥꯅ ꯍꯦꯛ ꯍꯜꯂꯛꯄꯒ ꯃꯌꯨꯝ ꯌꯧꯔꯦꯅ ꯃꯥꯅ ꯍꯣꯔꯟ ꯈꯣꯡꯗꯨꯅ ꯒꯦꯔꯥꯖ ꯃꯃꯥꯡꯗ ꯂꯩꯔꯝꯃꯤ꯫ ꯑꯗꯨꯕꯨ ꯀꯅꯥꯝꯇ ꯊꯣꯡ ꯍꯥꯡꯗꯣꯔꯛꯄ ꯎꯗꯕꯗꯒꯤ ꯃꯍꯥꯛꯅ ꯀꯨꯝꯊꯔꯒ ꯍꯥꯡꯗꯒꯦꯅ ꯍꯦꯛ ꯇꯧꯕꯒ ꯅꯥꯀꯟꯗꯒꯤ ꯅꯨꯄꯥ ꯑꯅꯤ ꯆꯪꯉꯛꯇꯨꯅ ꯃꯍꯥꯛꯄꯨ ꯃꯀꯣꯛꯇ ꯅꯣꯡꯃꯩꯅ ꯀꯥꯞꯄꯛꯑꯝꯃꯤ꯫ ꯅꯣꯡꯃꯩ ꯃꯈꯣꯟ ꯍꯦꯛ ꯇꯥꯕꯒ ꯏꯃꯨꯡ ꯃꯅꯨꯡ ꯆꯦꯟꯊꯣꯛꯇꯨꯅ ꯌꯦꯡꯕꯗ ꯁꯨꯔꯦꯁꯇꯤ ꯁꯤꯗꯨꯅ ꯇꯥꯔꯝꯃꯤ꯫ ꯊꯥꯏꯅꯒꯤ ꯃꯇꯝ ꯑꯣꯏꯕꯅꯤꯅ ꯅꯨꯡꯊꯤꯜ ꯄꯣꯄꯣꯞꯇ ꯃꯤ ꯀꯌꯥ ꯆꯠꯅꯗꯕꯅ ꯁꯨꯔꯦꯁꯄꯨ ꯍꯥꯠꯂꯝꯃꯤꯕ ꯃꯤꯑꯣꯏ ꯑꯅꯤ ꯑꯗꯨ ꯀꯅꯥꯅꯣ ꯀꯔꯤꯅꯣ ꯃꯁꯛ ꯃꯃꯤꯡ ꯑꯝꯇ ꯈꯪꯕ ꯉꯝꯍꯧꯗꯦ꯫ ꯑꯗꯨꯅ ꯄꯨꯂꯤꯁꯅꯁꯨ ꯁꯨꯔꯦꯁ ꯃꯤꯍꯥꯠꯀꯤ ꯀꯦꯁ ꯑꯁꯤꯕꯨ ꯏꯀꯨꯏ ꯀꯨꯏꯗꯅ ꯀ꯭ꯂꯣꯖ ꯇꯧꯁꯜꯂꯝꯃꯤ꯫ ꯁꯨꯔꯦꯁ ꯂꯩꯈꯤꯗꯕꯅ ꯃꯔꯝ ꯑꯣꯏꯔꯒ ꯁꯨꯔꯦꯁꯀꯤ ꯃꯃꯥ ꯃꯄꯥ, ꯃꯍꯥꯛꯀꯤ ꯑꯉꯥꯡ ꯑꯅꯤ, ꯃꯆꯤꯟ ꯃꯅꯥꯎ ꯂꯩꯃꯤꯟꯅꯔꯤꯕ ꯃꯌꯥꯝ ꯑꯗꯨꯒꯤ ꯗꯥꯏꯇ ꯁꯦꯜ ꯊꯨꯝ ꯇꯥꯟꯕ, ꯏꯃꯨꯡ ꯆꯂꯥꯏꯕ ꯑꯁꯤ ꯎꯃꯥꯒꯤ ꯃꯊꯛꯇ ꯇꯥꯔꯝꯃꯤ꯫ ꯍꯧꯖꯤꯛ ꯁꯨꯔꯦꯁ ꯂꯩꯈꯤꯗ꯭ꯔꯕ ꯃꯇꯨꯡ ꯆꯍꯤ 5, ꯍꯥꯏꯕꯗꯤ ꯑꯥꯒꯁ 1988ꯇ ꯆꯠꯇꯨꯅ ꯌꯦꯡꯃꯤꯟꯅꯁꯤ꯫ ꯑꯗꯨꯗꯤ ꯉꯁꯥꯏꯒꯤ ꯁꯨꯔꯦꯁ ꯔꯦꯗꯤꯑꯣ ꯍꯥꯏꯅ ꯊꯥꯔꯕ ꯗꯨꯀꯥꯟ ꯃꯃꯥꯡ ꯑꯗꯨꯗ ꯇꯤꯇꯨꯒꯤ ꯃꯌꯥꯝꯕ ꯑꯁꯣꯛꯅ ꯂꯦꯞꯇꯨꯅ ꯂꯩꯔꯝꯕꯗꯒꯤ ꯗꯨꯀꯥꯟ ꯑꯗꯨꯗ ꯆꯪꯗꯨꯅ ꯌꯦꯡꯉꯤ꯫ ꯑꯗꯨꯒ ꯗꯨꯀꯥꯟ ꯑꯗꯨꯗ ꯅꯨꯄꯤ ꯑꯃ ꯂꯩꯔꯝꯃꯤ꯫ ꯂꯩꯔꯤꯕ ꯅꯨꯄꯤ ꯑꯗꯨꯗꯤ ꯑꯇꯩ ꯀꯅꯥꯁꯨ ꯅꯠꯇꯦ, ꯎꯃꯥꯅꯤ꯫ ꯑꯁꯣꯛꯅ ꯎꯃꯥꯗ ꯃꯍꯥꯛꯀꯤ ꯅꯨꯄꯥ ꯁꯨꯔꯦꯁꯀꯤ ꯃꯔꯝꯗ ꯍꯪꯉꯛꯑꯝꯃꯤ꯫ ꯑꯗꯨꯒ ꯎꯃꯥꯅ ꯍꯥꯏꯕ ꯍꯧꯔꯛꯑꯝꯃꯤ, ꯁꯨꯔꯦꯁꯀꯤ ꯃꯑꯣꯡ ꯃꯇꯧ ꯑꯃꯗꯤ ꯃꯥꯅ ꯀꯃꯥꯏꯅ ꯇꯧꯔꯝꯃꯤ, ꯀꯔꯤ ꯇꯧꯔꯝꯃꯤ, ꯃꯍꯥꯛꯀꯤ ꯑꯉꯥꯡ ꯑꯗꯒꯤ ꯃꯍꯥꯛꯅ ꯂꯩꯈꯤꯗꯕꯒꯤ ꯃꯔꯝ ꯃꯌꯥꯝ ꯑꯗꯨ ꯇꯥꯕꯗ ꯑꯁꯣꯛꯇꯤ ꯁꯣꯝꯗ ꯉꯛꯄꯗ ꯂꯣꯏꯔꯦ꯫ ꯀꯔꯤꯒꯤꯅꯣ ꯍꯥꯏꯕꯗ ꯎꯃꯥꯅ ꯍꯥꯏꯔꯛꯏꯕ, ꯂꯤꯔꯛꯏꯕ ꯋꯥꯔꯤ ꯃꯌꯥꯝ ꯑꯗꯨꯗꯤ ꯃꯍꯥꯛꯀꯤ ꯃꯅꯥꯎꯅꯨꯄꯥ ꯇꯤꯇꯨꯅ ꯇꯠꯇꯅ ꯃꯈꯣꯏꯒꯤ ꯏꯃꯨꯡꯗ ꯍꯟꯖꯟ ꯍꯟꯖꯟ ꯍꯥꯏꯕ ꯋꯥꯔꯤ ꯉꯥꯛꯇ ꯑꯣꯏꯔꯝꯃꯤ꯫ ꯑꯁꯣꯛꯅ ꯃꯊꯟꯇ ꯈꯜꯂꯛꯏ, "ꯀꯔꯤꯅꯣ ꯉꯁꯤ ꯇꯧꯔꯤꯁꯤꯕꯨ? ꯑꯁꯦꯡꯕꯔꯥ ꯑꯔꯥꯟꯕꯔꯥ? ꯑꯩꯕꯨ ꯀꯃꯥꯏꯅ ꯊꯥꯖꯗꯣꯏꯅꯣꯅ?" ꯈꯟꯕꯗ ꯃꯊꯥ ꯁꯥꯔꯝꯃꯤ꯫ ꯑꯗꯨꯒ ꯑꯃꯔꯣꯝꯗ ꯎꯃꯥꯅ ꯑꯁꯣꯛꯇ ꯍꯪꯉꯛꯑꯝꯃꯤ, "ꯅꯍꯥꯛꯇꯤ ꯀꯅꯥ ꯑꯣꯏꯔꯤꯕꯅꯣ? ꯁꯨꯔꯦꯁꯀꯤ ꯃꯇꯥꯡꯗ ꯀꯔꯤꯒꯤ ꯍꯪꯂꯤꯕꯅꯣ? ꯁꯨꯔꯦꯁꯀ ꯅꯪꯒ ꯀꯔꯤ ꯃꯔꯤ ꯂꯩꯅꯩ? ꯀꯔꯤ ꯊꯕꯛꯀꯤ ꯂꯥꯛꯏꯕꯅꯣ?" ꯍꯥꯏꯗꯨꯅ ꯍꯪꯉꯛꯑꯝꯃꯤ꯫ ꯑꯗꯨꯕꯨ ꯍꯧꯖꯤꯛꯇꯤ ꯑꯃꯨꯛ ꯎꯃꯥꯁꯨ ꯃꯥꯅ ꯉꯛꯄꯒꯤ ꯃꯇꯝ ꯍꯥꯏꯕꯗꯨ ꯌꯧꯔꯛꯑꯦ꯫ ꯑꯁꯣꯛꯅ ꯃꯍꯥꯛꯀꯤ ꯃꯅꯥꯎꯅꯨꯄꯥ ꯇꯤꯇꯨꯒꯤ ꯃꯔꯝꯗ ꯃꯔꯤꯛ ꯆꯨꯝꯅ ꯎꯃꯥꯗ ꯋꯥꯔꯤ ꯄꯨꯝꯅꯃꯛ ꯂꯤꯔꯝꯃꯤ꯫ ꯑꯗꯨꯕꯨ ꯑꯁꯤꯒꯤ ꯋꯥꯔꯤ ꯑꯁꯤ ꯊꯥꯖꯕꯗ ꯀꯌꯥ ꯋꯥꯕꯅ ꯃꯔꯝ ꯑꯣꯏꯔꯒ ꯎꯃꯥꯅ ꯑꯁꯣꯛꯇ ꯍꯥꯏꯔꯛꯑꯝꯃꯤ, ꯃꯍꯥꯛꯀꯤ ꯃꯄꯨꯔꯣꯏꯕꯅ ꯂꯩꯈꯤꯗꯕꯒꯤ ꯋꯥꯔꯤ ꯑꯁꯤ ꯃꯇꯝ ꯑꯗꯨꯗ ꯌꯥꯝꯅ ꯇ꯭ꯔꯦꯟꯗꯤꯡꯗ ꯂꯩꯕꯅ ꯃꯔꯝ ꯑꯣꯏꯔꯒ ꯑꯉꯥꯡ ꯑꯗꯨꯅ ꯈꯕꯔ ꯀꯥꯒꯖꯇ ꯀꯔꯤꯗ ꯄꯥꯎꯗ ꯑꯍꯜ ꯂꯃꯟꯅ ꯋꯥꯔꯤ ꯁꯥꯟꯅꯕꯗ ꯇꯥꯔꯒ ꯄꯪꯍꯥꯏꯗ ꯍꯥꯏꯕ ꯑꯣꯏꯔꯝꯒꯅꯤ ꯍꯥꯏꯅ ꯈꯨꯝꯂꯛꯑꯝꯃꯤ꯫ ꯑꯗꯨꯕꯨ ꯑꯁꯣꯛꯅ ꯃꯍꯥꯛꯀꯤ ꯃꯅꯥꯎꯅꯨꯄꯥ ꯇꯤꯇꯨꯗꯤ ꯆꯍꯤ 2 ꯍꯦꯛ ꯁꯨꯔꯛꯄꯗꯒꯤ ꯉꯟꯅ ꯃꯔꯣꯟ ꯊꯣꯛꯂꯛꯄ ꯑꯉꯥꯡ ꯑꯃ ꯑꯣꯏꯔꯝꯈꯤ꯫ ꯃꯍꯥꯛꯅ ꯍꯦꯛ ꯃꯔꯣꯟ ꯊꯣꯛꯄ ꯍꯧꯕꯗ ꯃꯥꯅ ꯑꯍꯥꯟꯕ ꯃꯆꯤꯟꯁꯤꯗꯒꯤ ꯍꯥꯏꯔꯛꯈꯤꯕ ꯋꯥꯔꯤꯗꯤ ꯃꯥꯁꯤ ꯀꯃꯥꯏꯅ ꯍꯥꯠꯈꯤꯕꯅꯣ, ꯃꯥꯒꯤ ꯃꯃꯤꯡ ꯁꯨꯔꯦꯁ ꯀꯧꯏ, ꯃꯍꯥꯛꯀꯤ ꯃꯌꯨꯝ ꯑꯥꯒ꯭ꯔꯥꯗ ꯂꯩ, ꯃꯍꯥꯛꯀꯤ ꯃꯆꯥꯅꯨꯄꯥ ꯑꯅꯤ ꯁꯨꯏ, ꯃꯇꯨ ꯃꯆꯥ ꯑꯍꯜ ꯂꯃꯟ ꯏꯃꯨꯡ ꯃꯅꯨꯡꯒꯤ ꯃꯔꯝꯗ ꯉꯥꯛꯇꯅꯤ ꯍꯥꯏꯅ ꯐꯖꯅ ꯎꯃꯥꯗ ꯃꯔꯤꯛ ꯆꯨꯝꯅ ꯄꯥꯎ ꯀꯌꯥ ꯇꯝꯂꯝꯃꯤ꯫ ꯎꯃꯥꯁꯨ ꯑꯃꯔꯣꯝꯗꯗꯤ ꯑꯃꯨꯛꯁꯨ ꯊꯥꯖꯗꯦ, ꯑꯗꯨꯒ ꯌꯥꯝꯅ ꯉꯛꯄ ꯑꯃꯁꯨ ꯐꯥꯎꯔꯝꯃꯤ꯫ ꯃꯍꯥꯛꯀꯤ ꯂꯩꯈꯤꯗ꯭ꯔꯕ ꯃꯄꯨꯔꯣꯏꯕꯒꯤ ꯃꯇꯥꯡꯗ ꯁꯨꯃꯥꯏꯅ ꯍꯥꯏꯔꯛꯄꯁꯤꯗ꯫ ꯑꯗꯨꯒ ꯎꯃꯥꯅ ꯃꯥꯒꯤ ꯃꯅꯦꯝ ꯃꯀꯨꯗ ꯋꯥꯔꯤ ꯑꯁꯤꯕꯨ ꯇꯝꯂꯝꯃꯤ꯫ ꯑꯗꯨꯒ ꯑꯃꯔꯣꯝꯗ ꯃꯍꯥꯛꯀꯤ ꯃꯅꯦꯝ ꯃꯀꯨꯅꯁꯨ ꯌꯥꯝꯅ ꯍꯔꯥꯎꯕ ꯑꯃꯁꯨ ꯄꯣꯛꯑꯝꯃꯤ꯫ ꯃꯈꯣꯏꯒꯤ ꯂꯩꯈꯤꯗ꯭ꯔꯕ ꯃꯆꯥꯅꯨꯄꯥ ꯁꯨꯔꯦꯁ ꯑꯗꯨ ꯍꯧꯖꯤꯛꯇꯤ ꯍꯜꯂꯛꯑꯒ ꯂꯥꯛꯑꯦ ꯍꯥꯏꯅ ꯈꯜꯂꯝꯃꯤ꯫ ꯑꯁꯣꯛꯅ ꯍꯥꯏꯔꯝꯃꯤ, "ꯑꯗꯨꯗꯤ ꯅꯈꯣꯏꯁꯨ ꯑꯩꯅ ꯍꯥꯏꯕ ꯋꯥꯁꯦ ꯊꯥꯖꯔꯝꯃꯣꯏ꯫ ꯑꯗꯨꯅ ꯂꯥꯛꯑꯣ, ꯅꯈꯣꯏꯁꯨ ꯑꯩꯒꯤ ꯈꯨꯡꯒꯪ ꯕꯥꯔꯗ ꯆꯠꯇꯨꯅ ꯍꯧꯖꯤꯛꯇꯤ ꯅꯈꯣꯏꯁꯨ ꯇꯤꯇꯨꯒ ꯊꯦꯡꯅꯧ꯫ ꯑꯗꯨꯒ ꯅꯈꯣꯏꯅ ꯊꯥꯖꯗ꯭ꯔꯒꯁꯨ ꯅꯈꯣꯏꯅ ꯍꯪꯅꯤꯡꯂꯤꯕ ꯋꯥꯍꯪ ꯃꯌꯥꯝ ꯑꯗꯨ ꯍꯪꯃꯤꯟꯅꯔꯁꯤ ꯄꯨꯟꯅ꯫ ꯑꯗꯨꯗꯨꯒ ꯀꯔꯤꯅ ꯑꯁꯦꯡꯕꯅꯣ ꯑꯆꯨꯝꯕꯅꯣ ꯀꯃꯥꯏꯅ ꯇꯧꯕꯅꯣ ꯍꯥꯏꯕꯗꯨ ꯑꯃꯨꯛꯇꯪ ꯌꯦꯡꯃꯤꯟꯅꯁꯤ꯫ ꯑꯉꯥꯡ ꯑꯁꯤꯒꯤ ꯃꯑꯣꯡ ꯃꯇꯧꯁꯦ ꯑꯩꯈꯣꯏꯁꯨ ꯂꯩꯐꯝ ꯆꯥꯐꯝ ꯈꯪꯗ꯭ꯔꯦ" ꯍꯥꯏꯅ ꯍꯥꯏꯔꯛꯑꯝꯃꯤ꯫ ꯑꯗꯨꯒ ꯁꯨꯔꯦꯁꯀꯤ ꯏꯃꯨꯡ ꯃꯅꯨꯡꯅ ꯇꯤꯇꯨꯒꯤ ꯃꯌꯨꯝꯗ ꯍꯦꯛ ꯌꯧꯕ ꯀꯥꯟꯗ ꯇꯤꯇꯨꯗꯤ ꯐꯝꯗꯨꯅ ꯆꯥꯛ ꯆꯥꯔꯝꯃꯤ꯫ ꯑꯗꯨꯒ ꯇꯤꯇꯨꯅ ꯍꯦꯛ ꯅꯣꯡꯈꯠꯂꯛꯄꯗ ꯃꯍꯥꯛꯀꯤ ꯃꯃꯥ ꯃꯄꯥ ꯂꯦꯞꯇꯨꯅ ꯂꯩꯕꯗꯨ ꯎꯕ ꯀꯥꯟꯗ ꯃꯍꯥꯛꯅ ꯀꯟꯅ ꯆꯦꯟꯁꯤꯟꯗꯨꯅ ꯀꯣꯜꯂꯒ ꯀꯞꯄꯝꯃꯤ꯫ ꯑꯗꯨꯒ ꯍꯥꯏꯔꯛꯏ, "ꯌꯦꯡꯉꯨ, ꯑꯩꯒꯤ ꯑꯁꯦꯡꯕ ꯏꯃꯥ ꯏꯄꯥ ꯏꯇꯨ ꯂꯥꯛꯑꯦ꯫ ꯍꯧꯖꯤꯛꯇꯤ ꯅꯈꯣꯏꯒꯤ ꯃꯃꯥꯡꯗ ꯂꯦꯞꯄꯤꯁꯦ ꯑꯩꯒꯤ ꯏꯃꯥ ꯏꯄꯥꯅꯤ" ꯍꯥꯏꯅ ꯃꯁꯛ ꯇꯥꯛꯑꯝꯃꯤ ꯃꯌꯥꯝꯗ꯫ ꯑꯗꯨꯒ ꯑꯃꯔꯣꯝꯗ ꯇꯤꯇꯨꯅ ꯎꯃꯥꯗ ꯌꯦꯡꯕ ꯃꯇꯝꯗ ꯑꯍꯜ ꯂꯃꯟꯗꯧꯅ ꯌꯥꯝꯅ ꯏꯀꯥꯏ ꯍꯪꯒꯣꯏꯅ ꯎꯃꯥꯗ ꯌꯦꯡꯗꯨꯅ ꯍꯥꯏꯐꯦꯠ ꯃꯤꯠꯆꯤ ꯈꯠꯇꯨꯅ ꯍꯥꯏꯔꯛꯑꯝꯃꯤ, ꯃꯍꯥꯛꯀꯤ ꯅꯥꯀꯟꯗ ꯐꯝꯃꯨ ꯂꯥꯎ ꯍꯥꯏꯅ꯫ ꯑꯗꯨꯒ ꯎꯃꯥꯅ ꯆꯪꯗꯨꯅ ꯐꯝꯃꯀꯥꯟꯗ, "ꯑꯉꯥꯡ ꯅꯨꯕꯤꯗꯤ ꯀꯃꯥꯏ ꯀꯃꯥꯏ ꯇꯧꯔꯤ?" ꯍꯥꯏꯅ ꯍꯪꯂꯛꯑꯝꯃꯤ꯫ ꯑꯗꯨꯒ ꯎꯃꯥꯗ, "ꯊꯥꯏꯅ ꯏꯕꯥꯅꯤꯅ ꯙꯣꯜꯄꯨꯔꯗ ꯃꯦꯂꯥ ꯆꯠꯃꯤꯟꯅꯈꯤꯕꯗꯨ ꯅꯨꯡꯁꯤꯗ꯭ꯔꯥ?" ꯍꯥꯏꯅ ꯃꯕꯥꯅꯤ ꯈꯛꯇ ꯈꯪꯕ ꯋꯥꯔꯤ ꯀꯌꯥ ꯑꯃꯁꯨ ꯎꯃꯥꯗ ꯍꯟꯖꯟ ꯍꯟꯖꯟ ꯍꯥꯏꯔꯛꯑꯝꯃꯤ꯫ ꯑꯗꯨꯕꯨ ꯁꯣꯝꯗ ꯎꯃꯥꯗꯤ ꯉꯛꯄꯗ ꯂꯣꯏꯔꯝꯂꯦ꯫ ꯀꯩꯒꯤꯅꯣ ꯍꯥꯏꯕ ꯃꯇꯝꯗ, ꯍꯥꯏꯔꯤꯕ ꯃꯦꯂꯥꯒꯤ ꯋꯥꯔꯤ ꯑꯁꯤ ꯃꯍꯥꯛꯀ ꯁꯨꯔꯦꯁꯀ ꯅꯠꯇꯅ ꯑꯇꯩ ꯀꯅꯥꯝꯇ ꯈꯪꯕ ꯋꯥꯔꯤ ꯅꯠꯇꯦ꯫ ꯑꯗꯨꯒ ꯃꯈꯣꯏꯅ ꯉꯥꯏꯍꯥꯛ ꯂꯩꯔꯕ ꯃꯇꯨꯡꯗ ꯌꯨꯝꯗ ꯍꯜꯂꯒꯦ ꯍꯥꯏꯗꯨꯅ ꯊꯣꯛꯂꯛꯄ ꯀꯥꯟꯗ ꯇꯤꯇꯨꯅ ꯎꯔꯝꯃꯤ꯫ ꯑꯗꯨꯗꯤ ꯃꯄꯥꯟꯗ ꯃꯥꯔꯨꯇꯤ 800 ꯒꯥꯔꯤ ꯑꯗꯨ ꯈꯥꯝꯕ ꯎꯕ ꯀꯥꯟꯗ, "ꯑꯦ, ꯀꯔꯤꯅꯣ ꯑꯩꯒꯤ ꯐꯤꯌꯦꯠ ꯀꯥꯔ ꯑꯗꯨꯗꯤ ꯀꯗꯥꯏꯗ ꯆꯠꯈ꯭ꯔꯦ?" ꯍꯥꯏꯗꯨꯅ ꯌꯥꯝ ꯅꯨꯡꯉꯥꯏꯇꯅ ꯍꯪꯂꯛꯑꯝꯃꯤ꯫ ꯑꯗꯨꯕꯨ ꯁꯨꯔꯦꯁꯀꯤ ꯏꯃꯨꯡ ꯃꯅꯨꯡꯅ ꯍꯥꯏ, ꯁꯨꯔꯦꯁꯅ ꯂꯩꯈꯤꯗꯕ ꯃꯇꯨꯡꯗꯒꯤꯗꯤ ꯅꯨꯡꯉꯥꯏꯇꯗꯅ ꯑꯗꯨꯒꯤ ꯒꯥꯔꯤ ꯑꯗꯨ ꯎꯕꯗ ꯁꯨꯔꯦꯁꯄꯨ ꯍꯟꯖꯟ ꯍꯟꯖꯟꯅ ꯅꯤꯡꯁꯤꯡꯉꯤ ꯍꯥꯏꯗꯨꯅ ꯐꯤꯌꯦꯠ ꯒꯥꯔꯤ ꯑꯗꯨꯗꯤ ꯌꯣꯟꯊꯣꯛꯈ꯭ꯔꯦ ꯍꯥꯏꯗꯨꯅ ꯃꯉꯣꯟꯗ ꯇꯥꯛꯄꯤꯔꯝꯃꯤ꯫ ꯑꯗꯨꯒ ꯑꯃꯔꯣꯝꯗ ꯇꯤꯇꯨꯅ ꯃꯍꯥꯛꯀꯤ ꯃꯃꯥꯡꯗ ꯈꯥꯝꯂꯤꯕ ꯃꯥꯔꯨꯇꯤ 800 ꯑꯗꯨꯕꯨ ꯌꯥꯝꯅ ꯏꯪ ꯇꯞꯅ ꯀꯥꯈꯠꯂꯒ ꯁꯨꯔꯦꯁꯀꯤ ꯃꯅꯥꯎꯅꯨꯄꯥꯒꯤ ꯃꯇꯦꯡ ꯂꯧꯗꯨꯅ ꯃꯍꯥꯛꯅ ꯏꯁꯩꯒ ꯅꯥꯟꯅ ꯊꯥꯔꯒ ꯃꯇꯦꯛ ꯑꯃ ꯊꯧꯔꯒ ꯁꯥꯟꯅꯔꯝꯃꯤ꯫ ꯑꯗꯨꯕꯨ ꯉꯛꯂꯤꯕꯗꯤ ꯃꯇꯝ ꯑꯗꯨꯗ ꯒꯥꯔꯤ ꯑꯆꯧꯕꯁꯨ ꯀꯌꯥ ꯂꯩꯇꯕꯅ ꯃꯔꯝ ꯑꯣꯏꯔꯒ ꯇꯤꯇꯨꯒꯤꯗꯤ ꯃꯄꯨꯟꯁꯤꯒꯤ ꯏꯍꯥꯟ ꯍꯥꯟꯅ ꯒꯥꯔꯤ ꯑꯆꯧꯕ ꯎꯕ ꯑꯣꯏꯗꯣꯔꯤꯕꯅꯤ꯫ ꯑꯗꯨꯕꯨ ꯇꯤꯇꯨꯒꯤ ꯃꯑꯣꯡ ꯃꯇꯧ ꯑꯗꯨ ꯎꯕꯗ ꯃꯍꯥꯛꯇꯤ ꯌꯥꯝ ꯇꯣꯏꯅ ꯊꯧꯕ ꯍꯩꯕꯒꯤ ꯃꯑꯣꯡ ꯃꯇꯧꯗ ꯌꯥꯝꯅ ꯏꯪꯅ ꯇꯞꯅ ꯅꯨꯡꯉꯥꯏꯅ ꯅꯣꯛꯈꯤꯗꯨꯅ ꯀꯨꯝꯂꯛꯑꯝꯃꯤ꯫ ꯇꯤꯇꯨꯗꯤ ꯑꯃꯔꯣꯝꯗ ꯃꯍꯥꯛꯀꯤ ꯏꯃꯨꯡ ꯃꯅꯨꯡꯅ ꯂꯥꯛꯏꯕꯁꯦ ꯃꯍꯥꯛꯄꯨ ꯂꯧꯕ ꯂꯥꯛꯏꯕꯅꯤ ꯍꯥꯏꯗꯨꯅ ꯀꯔꯝ ꯀꯥꯟꯗ ꯆꯠꯇꯣꯏꯅꯣ ꯍꯥꯏꯅ ꯍꯪꯂꯛꯑꯝꯃꯤ꯫ ꯑꯗꯨꯒ ꯇꯤꯇꯨꯒꯤ ꯑꯁꯦꯡꯕ ꯄꯣꯛꯆꯕ ꯃꯄꯥꯅ, "ꯂꯥꯛꯑꯣ, ꯆꯪꯉꯁꯤ, ꯃꯈꯣꯏꯗꯤ ꯆꯠꯈꯤꯗꯣꯔꯦꯅ" ꯍꯥꯏꯕ ꯀꯥꯟꯗ ꯃꯍꯥꯛꯀꯤ ꯃꯄꯥꯒ ꯈꯠꯅꯗꯨꯅ ꯃꯍꯥꯛꯅ ꯁꯨꯔꯦꯁꯀꯤ ꯃꯄꯥ ꯆꯟꯗꯥ ꯁꯤꯡꯗ ꯀꯟꯅ ꯀꯣꯟꯖꯤꯟꯗꯨꯅ ꯀꯞꯄꯒ ꯍꯥꯏꯔꯝꯃꯤ, "ꯑꯩꯅ ꯑꯁꯨꯛ ꯌꯥꯝ ꯀꯨꯏꯅ ꯉꯥꯏꯔꯛꯑꯒ ꯅꯣꯏꯅ ꯊꯦꯡꯅꯔꯕ ꯃꯇꯨꯡꯗ ꯑꯩꯕꯨ ꯀꯔꯤꯒꯤ ꯑꯃꯨꯛ ꯏꯊꯟꯇ ꯂꯪꯊꯣꯛꯄꯤꯔꯝꯗꯣꯏꯅꯣ ꯃꯁꯛ ꯈꯪꯗꯕ ꯃꯌꯥꯝ ꯃꯔꯛꯁꯤꯗꯅ" ꯍꯥꯏꯔꯝꯃꯤ꯫ ꯑꯗꯨꯕꯨ ꯁꯤꯒꯤ ꯊꯧꯗꯣꯛ ꯑꯁꯤꯗꯒꯤ ꯋꯥ ꯑꯃꯗꯤ ꯈꯪꯕ ꯉꯝꯃꯦ꯫ ꯀꯔꯤꯅꯣ ꯍꯥꯏꯕ ꯃꯇꯝꯗ, ꯂꯩꯔꯤꯕ ꯑꯉꯥꯡ ꯇꯤꯇꯨ ꯁꯤꯡ ꯑꯁꯤꯅ ꯈꯕꯔ ꯀꯥꯒꯖꯇꯒꯤ ꯄꯥꯗꯨꯅ, ꯃꯤ ꯑꯃꯗꯒꯤ ꯋꯥꯔꯤ ꯇꯥꯗꯨꯅ ꯃꯍꯥꯛꯅ ꯁꯨꯔꯦꯁ ꯀꯨꯃꯥꯔꯒꯤ ꯃꯔꯝꯗ ꯄꯪꯍꯥꯏꯗ ꯍꯥꯏꯖꯤꯟꯕ ꯅꯠꯇꯦ ꯍꯥꯏꯕꯁꯤꯃꯗꯤ ꯀꯟꯐꯔꯝ ꯑꯣꯏꯔꯝꯃꯦ꯫ ꯍꯥꯏꯕꯗꯤ ꯎꯃꯥꯒ ꯃꯕꯥꯅꯤ ꯈꯛꯇꯗ ꯂꯩꯕ ꯃꯇꯝꯗ ꯇꯧꯈꯤꯕ, ꯆꯠꯈꯤꯕ, ꯃꯕꯥꯅꯤꯅ ꯂꯩꯃꯤꯟꯅꯈꯤꯕꯒꯤ ꯋꯥꯔꯤ ꯀꯌꯥ ꯑꯗꯨ ꯈꯕꯔ ꯀꯥꯒꯖꯇ, ꯏ ꯄꯥꯎꯗ ꯍꯥꯞꯄ ꯅꯠꯇꯕꯅꯤꯅ ꯁꯨꯔꯦꯁ ꯅꯠꯇ꯭ꯔꯒꯗꯤ ꯑꯇꯣꯞꯄ ꯀꯅꯥꯅꯁꯨ ꯈꯪꯉꯣꯏ ꯍꯥꯏꯕꯒꯤ ꯋꯥꯔꯤ ꯑꯗꯨꯁꯤꯃꯗꯤ ꯀꯟꯐꯔꯝ ꯑꯣꯏꯔꯦ꯫ ꯑꯗꯨꯅ ꯍꯪꯂꯤꯕ ꯋꯥꯍꯪ ꯑꯁꯤꯗꯤ ꯀꯔꯤꯁꯨ ꯅꯠꯇꯦ꯫ ꯇꯣꯔꯟ ꯁꯤꯡ, ꯃꯌꯥꯝꯅ ꯅꯨꯡꯁꯤꯅ ꯇꯤꯇꯨ ꯀꯧꯔꯤꯕ ꯑꯉꯥꯡ ꯑꯁꯤ ꯇꯁꯦꯡꯅ ꯁꯨꯔꯦꯁ ꯀꯨꯃꯥꯔꯒꯤ ꯔꯤꯀꯥꯔꯅꯦꯁꯟꯂꯥ, ꯍꯥꯏꯕꯗꯤ ꯃꯊꯪ ꯃꯄꯣꯛꯂꯥ ꯍꯥꯏꯕ ꯋꯥꯍꯪꯁꯤꯅꯤ꯫ ꯁꯤꯒꯤ ꯃꯇꯨꯡꯗ ꯃꯌꯥꯝ ꯑꯃꯨꯛ ꯄꯨꯟꯅ ꯌꯦꯡꯃꯤꯟꯅꯁꯤ꯫ ꯃꯌꯥꯝꯅ ꯀꯃꯥꯏ ꯇꯧꯔꯒ ꯇꯤꯇꯨꯗ ꯃꯍꯥꯛ ꯑꯁꯤ ꯁꯨꯔꯦꯁ ꯀꯨꯃꯥꯔꯒꯤ ꯑꯁꯦꯡꯕ ꯔꯤꯀꯥꯔꯅꯦꯁꯟꯂꯥ ꯅꯠꯇꯕ꯭ꯔꯥ ꯍꯥꯏꯕꯗꯨ ꯀꯃꯥꯏ ꯇꯧꯔꯒ ꯆꯥꯡꯌꯦꯡ ꯇꯧꯏ, ꯑꯗꯨꯒ ꯇꯤꯇꯨꯅ ꯃꯍꯥꯛꯀꯤ ꯃꯃꯥꯡ ꯃꯄꯣꯛꯇ, ꯍꯥꯏꯕꯗꯤ ꯁꯨꯔꯦꯁ ꯀꯨꯃꯥꯔꯕꯨ ꯍꯥꯠꯈꯤꯕ ꯃꯤꯑꯣꯏꯁꯤꯡ ꯑꯗꯨꯕꯨ ꯈꯪꯍꯧꯕ꯭ꯔꯥ? ꯄꯨꯂꯤꯁꯅ ꯏꯀꯨꯏ ꯀꯨꯏꯗꯅ ꯁꯨꯔꯦꯁ ꯀꯨꯃꯥꯔ ꯍꯥꯠꯄꯒꯤ ꯀꯦꯁ ꯑꯗꯨꯕꯨ ꯀ꯭ꯂꯣꯖ ꯇꯧꯁꯤꯟꯈꯤꯕꯗꯨ ꯍꯟꯅ ꯃꯍꯥꯛꯄꯨ ꯍꯥꯠꯂꯤꯕ ꯃꯤ ꯑꯗꯨꯕꯨ ꯐꯥꯕ ꯉꯝꯕ꯭ꯔꯥ ꯍꯥꯏꯕꯗꯨ ꯃꯊꯪꯒꯤ ꯚꯤꯗꯤꯑꯣꯗ ꯄꯨꯟꯅ ꯌꯦꯡꯃꯤꯟꯅꯁꯤ꯫